ꯍꯦꯟꯖꯣꯡꯂꯥꯡ ꯊꯤꯌꯦꯇꯔ ꯑꯃꯗꯤ ꯏꯄꯥꯛ ꯐꯤꯜꯝꯁ ꯄ꯭ꯔꯗꯛꯁꯟ ꯃꯅꯤꯄꯨꯔ ꯑꯅꯤꯅ ꯄꯨꯟꯅ ꯁꯤꯟꯗꯨꯅ ꯊꯥ 3ꯒꯤ ꯐꯤꯜꯝ ꯑꯦꯛꯇꯤꯡ ꯇ꯭ꯔꯦꯅꯤꯡ ꯀꯣꯔꯁ ꯑꯃ ꯂꯥꯛꯂꯤꯕ ꯑꯣꯒꯁ 3ꯗꯒꯤ ꯀꯩꯔꯥꯎ ꯈꯨꯅꯧꯗ ꯂꯩꯔꯤꯕ ꯈꯦꯟꯖꯣꯡꯂꯥꯡ ꯀꯝꯄ꯭ꯂꯦꯛꯁꯇ ꯄꯥꯡꯊꯣꯛꯂꯒꯅꯤ ꯍꯥꯏꯅ ꯈꯦꯟꯖꯣꯡꯂꯥꯡ ꯊꯤꯌꯦꯇꯔꯒꯤ ꯗꯤꯔꯦꯛꯇꯔ ꯗꯣꯛꯇꯔ S ꯊꯥꯅꯤꯟꯂꯩꯃꯅ ꯉꯔꯥꯡ ꯄꯥꯎꯃꯤꯁꯤꯡꯒ ꯎꯅꯕ ꯑꯃꯗ ꯐꯣꯡꯗꯣꯛꯈ꯭ꯔꯦ꯫ ꯚꯟ ꯃꯍꯣꯠꯁꯕ 2024ꯒ ꯃꯔꯤ ꯂꯩꯅꯅ Save Langol Reserve Forest for Future ꯍꯥꯏꯕ ꯊꯤꯝꯗ ꯁꯦꯟꯇ꯭ꯔꯦꯜ ꯐꯣꯔꯦꯁꯠ ꯗꯤꯕꯤꯖꯟꯒꯤ divisional forest officer Lamdeng solid west management ꯃꯅꯥꯛꯇ ꯂꯩꯕ ꯂꯥꯡꯒꯣꯜ ꯔꯤꯖꯔꯚ ꯐꯣꯔꯦꯁꯠꯇ ꯎ ꯆꯥꯔꯥ ꯀꯌꯥ ꯊꯥꯈ꯭ꯔꯦ꯫ ꯊꯧꯔꯝ ꯑꯗꯨꯗ retired IFS Th Mohendra, Conservator of Forest Central Circle, L Joykumar, DFO Central Division RK Amarjit ꯑꯃꯗꯤ Chief Conservator Forest Territorial 1 L ꯂꯨꯈꯣꯏ ꯑꯃꯗꯤ ꯑꯇꯩ ꯃꯁꯛ ꯅꯥꯏꯕ ꯃꯤꯑꯣꯏ ꯀꯌꯥꯅ ꯁꯔꯨꯛ ꯌꯥꯈꯤ꯫ ꯃꯥꯂꯦꯝꯒꯤ ꯑꯣꯏꯅ ꯀꯣꯚꯤꯗ-19 ꯄꯣꯖꯤꯇꯤꯚ ꯑꯣꯏꯕ ꯃꯤꯁꯤꯡ 1,16,20,096 ꯁꯨꯈ꯭ꯔꯦ꯫ ꯂꯥꯏꯅꯥ ꯑꯁꯤꯅ ꯃꯔꯝ ꯑꯣꯏꯗꯨꯅ ꯂꯩꯈꯤꯗꯕ ꯃꯤꯁꯤꯡꯅ 5,38,058 ꯁꯨꯈ꯭ꯔꯦ꯫ ꯏꯟꯗꯤꯌꯥꯒꯤ ꯑꯣꯏꯅ ꯍꯧꯖꯤꯛ ꯐꯥꯎꯕꯗ ꯄꯣꯖꯤꯇꯤꯚ ꯑꯣꯏꯕ ꯃꯤꯑꯣꯏ 7,19,664 ꯁꯨꯈ꯭ꯔꯦ ꯑꯃꯗꯤ ꯂꯥꯏꯀꯟꯅꯕ ꯉꯝꯗꯅ ꯀꯣꯚꯤꯗ-19ꯅ ꯃꯔꯝ ꯑꯣꯏꯗꯨꯅ ꯂꯩꯈꯤꯗꯕꯅ ꯃꯤꯑꯣꯏ 20,159 ꯁꯨꯈ꯭ꯔꯦ꯫ ꯏꯇꯤꯍꯥꯁꯀ ꯁꯥꯒꯣꯟꯅꯔꯒ ꯂꯩꯔꯝꯂꯕ ꯏꯝꯐꯥꯜꯒꯤ ꯑꯀꯣꯏꯕꯗ ꯂꯩꯕ ꯀꯩꯊꯦꯜꯁꯤꯡ ꯇꯔꯨ ꯇꯅꯥꯟꯅ ꯊꯝꯕꯒꯤ ꯊꯕꯛ ꯏꯝꯐꯥꯜ ꯃ꯭ꯌꯨꯅꯤꯁꯤꯄꯥꯜ ꯀꯣꯔꯄꯣꯔꯦꯁꯟ, IMCꯅ ꯉꯁꯤꯗꯒꯤ ꯊꯕꯛ ꯄꯥꯏꯈꯠꯄ ꯍꯧꯈ꯭ꯔꯦ꯫ ꯍꯞꯇꯥ ꯈꯨꯗꯤꯡꯒꯤ ꯑꯣꯏꯅ ꯄꯥꯏꯈꯠꯀꯗꯕ ꯊꯧꯔꯥꯡ ꯑꯁꯤ ꯏꯝꯐꯥꯜꯒꯤ ꯑꯀꯣꯏꯕꯗ ꯂꯩꯕ ꯀꯩꯊꯦꯜꯁꯤꯡ ꯂꯨꯅ ꯅꯥꯟꯅ ꯊꯝꯅꯕ ꯍꯣꯠꯅꯒꯅꯤ ꯍꯥꯏꯅ IMCꯒꯤ ꯄꯕ꯭ꯂꯤꯛ ꯍꯦꯜꯊ ꯀꯃꯤꯇꯤꯒꯤ H ꯅꯨꯇꯟꯆꯟꯗ꯭ꯔꯅ ꯐꯣꯡꯗꯣꯛꯈ꯭ꯔꯦ꯫